ꯅꯣꯛꯅꯤꯡꯉꯦ ꯑꯩꯈꯣꯏꯗꯤ꯫ ꯐꯣꯇꯣ ꯅꯝꯕꯩ ꯑꯣꯏꯅ ꯇꯧꯕꯗꯣ, ꯍꯥꯏꯗꯤ ꯑꯩꯈꯣꯏ ꯑꯩ ꯑꯃꯨꯛ ꯍꯜꯂꯛꯑꯦ, RC ꯐꯦꯝ꯫ ꯉꯁꯤꯗꯤ ꯑꯩꯒꯤ ꯏꯃꯥꯟꯅꯕꯤ ꯕꯤꯗ꯭ꯌꯥꯄꯇꯤ ꯌꯥꯎꯔꯦ ꯑꯩꯒꯤ ꯒꯦꯁ ꯑꯣꯏꯅ꯫ ꯍꯥꯏ ꯃꯌꯥꯝ꯫ ꯃꯥꯗꯣ ꯀꯩꯅꯣ ꯃꯇꯝ ꯀꯩꯅꯣꯗ ꯍꯥꯏꯗ꯭ꯔꯕꯥꯗꯇ ꯂꯩꯔꯨꯕ, ꯑꯗꯣ ꯍꯟꯗꯛ ꯊꯣꯛꯂꯛꯄ, ꯑꯗꯣ ꯃꯥꯁꯦ ꯀ꯭ꯋꯥꯔꯦꯟꯇꯤꯟ ꯁꯦꯟꯇꯔꯗ ꯀꯨꯏꯅ ꯂꯩꯔꯨꯔꯦ, ꯑꯗꯨꯒ ꯑꯃꯨꯛ ꯅꯦꯒꯦꯇꯤꯞ ꯇꯦꯁ ꯇꯧꯔꯦ, ꯅꯦꯒꯦꯇꯤꯞ ꯂꯥꯛꯑꯦ꯫ ꯑꯗꯨꯒ ꯌꯨꯝꯗ ꯑꯃꯨꯛ 14 ꯗꯦꯖ ꯑꯃꯨꯛꯀ ꯑꯃꯨꯛ ꯇꯧꯔꯦ꯫ ꯑꯗꯣ ꯉꯁꯤ ꯅꯨꯃꯤꯠ 15 ꯗꯦꯖ ꯁꯨꯔꯦ꯫ 15 ꯗꯦꯖ ꯁꯨꯔꯦ꯫ ꯑꯗꯨꯗꯒꯤ ꯃꯥ ꯁꯨꯔꯃꯤꯅ ꯍꯥꯏꯗꯤ ꯎꯅ ꯌꯥꯔꯦ ꯉꯁꯤ ꯂꯥꯛꯄ꯫ ꯑꯗꯒꯤ ꯑꯆꯥꯄꯣꯠ ꯆꯥꯁꯦꯅ ꯈꯨꯗꯛꯇꯅꯦ, ꯍꯥꯏꯗꯤ ꯀꯩꯁꯨ ꯁꯨꯃꯥꯏꯅ ꯄ꯭ꯂꯥꯟ ꯇꯧꯔꯨꯗꯦ, ꯉꯁꯤꯁꯦ ꯄꯨꯔꯥ ꯁꯗꯟꯗ ꯑꯣꯏꯈ꯭ꯔꯦ꯫ ꯑꯗꯣ ꯆꯥꯕ ꯍꯧꯔꯒꯦ꯫ ꯉꯁꯤꯒꯤꯁꯤ ꯀꯩꯅꯣꯅꯦ, ꯃꯨꯛꯕꯥꯡꯁꯤ ꯃꯣꯃꯣꯅꯦ, ꯑꯗꯒꯤ ꯄꯣꯔꯛ, ꯁꯤꯁꯦ ꯀꯩ ꯍꯥꯏꯕ ꯉꯁꯥꯏꯗꯣ? ꯁ꯭ꯃꯣꯀꯤ ꯅꯠꯇꯦ꯫ ꯔꯣꯁ꯫ ꯔꯣꯁꯇꯦꯠ ꯍꯥꯏꯕ꯫ ꯑꯗꯒꯤ ꯕꯔꯒꯔ, ꯑꯩ ꯕꯔꯒꯔꯁꯤ ꯌꯥꯝ ꯆꯥꯅꯤꯡꯉꯦ, ꯌꯥꯝ ꯆꯥꯅꯤꯡꯕꯗꯣ ꯈꯪꯕ꯭ꯔꯥ? ꯅꯍꯥꯟꯗꯩ ꯌꯨꯝ ꯕꯔꯒꯔ ꯆꯥꯅꯤꯡꯉꯒ ꯏꯁꯥꯁꯦ ꯀꯩ ꯍꯥꯏꯅꯤ, ꯌꯨꯝ ꯀ꯭ꯔꯦꯞ ꯇꯧꯕꯗꯣ ꯈꯪꯕ꯭ꯔꯥ? ꯍꯣꯏ꯫ ꯑꯗꯣ ꯐꯪꯐꯝꯅ ꯈꯪꯗꯕꯗꯣ꯫ ꯑꯗꯨꯒ ꯀꯩꯅꯣ ꯇꯧꯔꯦ, ꯃꯕꯥꯅꯤ ꯚꯤꯗꯤꯑꯣꯗꯣ ꯈꯪꯕ꯭ꯔꯥ? ꯑꯗꯨꯗ, ꯑꯗꯨ ꯌꯦꯡꯀꯥꯟꯗ ꯈꯪꯕ꯭ꯔꯥ? ꯈꯨꯗꯛꯇ ꯃꯥꯏ ꯀꯩ ꯍꯥꯏꯕ? RFT ꯍꯥꯏꯕ꯭ꯔꯥ? RFT ꯀꯛꯆꯤꯡꯅ ꯃꯣꯏ ꯁ꯭ꯄꯣꯟꯁꯔ ꯇꯧꯕꯒꯤ ꯚꯤꯗꯤꯑꯣ ꯑꯃ ꯊꯥꯒꯠꯂꯛꯄ ꯐꯠ ꯎꯕ, ꯑꯗꯨꯗ ꯑꯗꯩ ꯑꯣꯔꯗꯔ ꯇꯧ ꯌꯥꯅꯤ ꯈꯣꯠꯅꯤ, ꯑꯩꯅ ꯀꯩꯀꯩ ꯌꯥꯎꯖꯥꯠꯅꯣ ꯃꯣꯏ ꯑꯆꯥꯄꯣꯠꯁꯤ ꯌꯦꯡꯀꯥꯟꯗ ꯕꯔꯒꯔ ꯌꯥꯎ ꯂꯩꯔꯝꯃꯦ꯫ ꯑꯗ ꯑꯩꯅ ꯏꯃꯥ ꯆꯥꯅꯤꯡꯉꯦ ꯍꯥꯏꯔ ꯈꯨꯗꯛꯇ ꯃꯥꯏ ꯗꯤꯁꯀ꯭ꯔꯤꯞꯁꯟꯗ ꯐꯣꯟ ꯅꯝꯕꯔ ꯑꯗꯩ ꯀꯩꯀꯩ ꯌꯥꯎꯔꯝꯕ ꯈꯨꯗꯛꯇ ꯀꯣꯜ ꯇꯧꯔꯒꯅꯦ ꯍꯪꯉꯒ ꯇꯧꯔꯒ ꯑꯣꯔꯗꯔ ꯇꯧꯔꯤꯅꯤ꯫ ꯑꯗꯣ ꯄꯤꯖꯥꯗꯤ ꯀꯩꯅꯣ ꯇꯧꯔꯝꯗ꯭ꯔꯦ꯫ ꯁꯤ ꯍꯥꯡꯗꯣꯛ ꯉꯝꯗ꯭ꯔꯦ꯫ ꯉꯝꯗ꯭ꯔꯦꯕ, ꯈꯨꯠ ꯅꯥꯟꯕꯩꯅꯦ꯫ ꯑꯩ ꯍꯥꯡꯗꯣꯛ ꯌꯦꯡꯕꯤꯒꯦꯁꯦ꯫ ꯌꯥꯔꯦ, ꯐꯥꯏꯅꯦꯜꯂꯤ ꯉꯁꯥꯏ ꯑꯩꯁꯤ ꯈꯣꯛꯅꯥꯏ ꯍꯣꯠꯅꯕꯗ꯫ ꯀꯠꯇꯤꯡꯒ ꯀꯛꯑꯦ꯫ ꯑꯩꯗꯤ ꯃꯌꯥꯏ ꯁꯨꯃꯥꯏꯅ ꯍꯥꯞꯄ ꯄꯥꯝꯃꯦ, ꯗꯥꯞꯇꯤ ꯅꯪꯗꯤ ꯈꯪꯗꯦ꯫ ꯈꯪꯗꯦ ꯑꯩꯁꯨ, ꯑꯩ ꯃꯑꯣꯡ ꯑꯃ ꯇꯧꯔ ꯆꯥꯔꯒꯦ꯫ ꯑꯩꯗꯤ ꯍꯥꯞꯄꯒꯤ ꯑꯁ ꯕꯔꯒꯔꯁꯤꯅ ꯆꯥꯗꯕ ꯌꯥꯝ ꯀꯨꯏꯔꯦ꯫ ꯑꯩ ꯕꯔꯒꯔ ꯌꯥꯝ ꯄꯥꯝꯃꯦꯕꯀꯣ꯫ ꯑꯩꯅ ꯆꯥꯅꯤꯡꯉꯤꯁꯦ ꯃꯦꯛꯗꯣꯅꯦꯜ ꯕꯔꯒꯔꯁꯦ ꯌꯥꯝ ꯃꯤꯁ ꯇꯧꯕ꯫ ꯅꯪ ꯕ꯭ꯔꯦꯁꯦꯁꯇꯨꯒ ꯆꯥꯕ ꯅꯨꯡꯉꯥꯏꯗ꯭ꯔꯣ ꯅꯪ? ꯑꯗꯨꯝ ꯌꯥꯅꯕ꯫ ꯂꯤꯞꯁꯇꯤꯛꯀ ꯆꯥꯗꯣꯏꯁꯦ ꯑꯩ ꯀꯃꯥꯏꯅ ꯆꯥꯗꯣꯏꯅꯣ? ꯑꯁꯦꯡꯕ꯫ ꯑꯩ ꯂꯤꯞꯁꯇꯤꯛꯀ ꯆꯥꯕ ꯍꯩꯇꯕꯅꯦ, ꯑꯗꯨ ꯄ꯭ꯔꯦꯛꯇꯤꯁꯇꯤ ꯇꯧꯔꯤꯕꯅꯦ ꯑꯩꯁꯦ, ꯇ꯭ꯔꯥꯏ ꯇꯧꯒꯦ ꯇꯧꯕꯅꯦ꯫ ꯑꯩꯅ ꯍꯩꯇꯦ ꯇꯧꯗꯣꯏꯁꯦ꯫ ꯃꯣꯃꯣ ꯍꯥꯟꯅ ꯇꯧꯋꯦ, ꯃꯣꯃꯣꯒꯨꯝꯕꯗꯤ ꯍꯩꯅꯤ ꯈꯔ ꯂꯥꯎꯅ ꯀꯥꯊꯣꯛꯑꯒ꯫ ꯍꯥꯎꯕ꯭ꯔꯥ? ꯆꯤꯛꯀꯟ ꯂꯣ ꯅꯣꯏꯁꯦ? ꯆꯤꯛꯀꯟ ꯕꯔꯒꯔꯅꯦ꯫ ꯑꯩ ꯁꯦꯒꯥꯏꯔꯒꯦ꯫ ꯅꯠꯇ꯭ꯔꯗꯤ꯫ ꯑꯩ ꯎꯠꯇ꯭ꯔꯦ, ꯅꯪ ꯑꯗꯨꯝ ꯎꯠꯂꯣ꯫ ꯃꯣꯏ ꯆꯤꯀꯟ ꯀꯠꯂꯦꯠꯁꯅꯦ꯫ ꯑꯣ, ꯃꯌꯥꯝ, ꯑꯩ ꯁꯝꯁꯦ ꯐꯖꯕ꯭ꯔꯥ ꯀꯃꯦꯟꯇ ꯍꯥꯏꯕꯤꯔꯣ꯫ ꯑꯩꯈꯣꯏ ꯏꯅꯝꯅ ꯁꯦꯝꯕꯤꯔꯤꯅꯦ ꯑꯩ ꯁꯝꯁꯦ꯫ ꯀꯩꯅꯣ ꯃꯥꯟꯗ꯭ꯔꯣ, ꯅꯍꯥꯟꯋꯥꯏ ꯔꯣꯃꯟ ꯃꯇꯝꯒꯤ, ꯔꯣꯃꯟ ꯑꯦꯝꯄꯥꯌꯔꯒꯤ ꯃꯣꯏ ꯀ꯭ꯋꯤꯟꯒꯤ ꯁ꯭ꯇꯥꯏꯜꯗꯣ? ꯁꯨꯃꯥꯏꯅ ꯂꯣꯡꯈꯠꯂ ꯁꯨꯃꯥꯏꯅ ꯇꯧꯋꯤꯅ ꯃꯣꯏ꯫ ꯆꯤꯂꯤ ꯁꯣꯁꯁꯦ ꯍꯥꯎꯋꯦ꯫ ꯍꯥꯎꯕ꯭ꯔꯥ? ꯅꯣꯏ ꯅꯍꯥꯟ ꯑꯍꯥꯟꯕ ꯀ꯭ꯋꯥꯔꯦꯟꯇꯤꯟ ꯁꯦꯟꯇꯔꯗ ꯂꯩꯔꯨꯕꯗꯣ? ꯑꯗꯨ 14 ꯗꯦꯖ ꯁꯨꯔꯛꯑꯦꯀꯣ? ꯅꯣꯏ ꯀ꯭ꯋꯥꯔꯦꯟꯇꯤꯟꯗ ꯂꯩꯔꯨꯕꯒꯤ ꯅꯣꯏ ꯑꯦꯛꯁꯄꯤꯔꯤꯌꯦꯟꯁꯇꯣ ꯈꯔ ꯁꯤꯌꯔ ꯇꯧꯅꯦ꯫ ꯑꯩ ꯀ꯭ꯋꯥꯔꯦꯟꯇꯤꯟꯒꯤ ꯋꯥꯔꯤ ꯍꯥꯏꯔꯒꯕꯨ, ꯑꯩꯁꯦꯀꯣ ꯅꯍꯥꯟ ꯗꯦꯠ 19 ꯑꯗꯨꯋꯥꯏ ꯊꯨꯡꯉꯦꯕꯀꯣ, ꯅꯨꯃꯤꯗꯥꯡꯗ꯫ ꯊꯨꯡꯕꯗ ꯑꯩꯈꯣꯏ ꯃꯉꯥ ꯒ꯭ꯔꯦꯁ ꯀꯣꯇꯦꯖ ꯑꯦꯀꯥꯗꯃꯤꯗ ꯂꯩꯃꯤꯟꯅꯔꯦ꯫ ꯀꯛꯆꯤꯡꯒꯤ ꯃꯥꯅ ꯒ꯭ꯔꯦꯁ ꯍꯥꯏꯁꯦ ꯑꯩꯈꯣꯏ ꯀꯛꯆꯤꯡꯒꯤ ꯁ꯭ꯀꯨꯜ ꯑꯃ ꯂꯩꯕꯀꯣ, ꯑꯗꯨꯗ ꯁꯦꯟꯇꯔ ꯍꯥꯡꯉꯦꯕ ꯍꯧꯖꯤꯛꯀꯤ ꯀ꯭ꯋꯥꯔꯦꯟꯇꯤꯟꯒꯤ, ꯑꯗꯨꯗ ꯂꯩ ꯍꯥꯏꯅꯦ꯫ ꯑꯗꯨꯒ ꯑꯩꯈꯣꯏ ꯑꯗꯨꯝ ꯃꯣꯏ ꯆꯥꯛ ꯏꯟꯁꯥꯡ ꯊꯣꯡꯕ ꯄꯤꯌꯦ꯫ ꯑꯗꯣ ꯅꯣꯏ ꯏꯟꯁꯥꯡ ꯄꯤ ꯍꯥꯏꯕꯗꯣ ꯍꯥꯎꯕ꯭ꯔꯣ? ꯃꯊꯦꯜꯗꯣ ꯀꯃꯥꯏꯅ ꯇꯧꯒꯦ ꯀ꯭ꯋꯥꯔꯦꯟꯇꯤꯟ? ꯃꯤꯅ ꯍꯥꯎꯋꯦ ꯍꯥꯎꯋꯦꯗꯤ ꯑꯅꯝꯕꯅ ꯍꯥꯏ꯫ ꯑꯩꯒꯤ ꯑꯇꯣꯞꯄ ꯏꯃꯥꯟꯅꯕꯁꯨ ꯂꯩꯕ ꯌꯥꯎꯋꯦ, ꯃꯣꯏꯅꯁꯨ ꯍꯥꯏ, ꯃꯣꯏꯅ ꯃꯣꯏ ꯀ꯭ꯋꯥꯔꯦꯟꯇꯤꯟ ꯁꯦꯟꯇꯔꯒꯤ ꯆꯥꯕ ꯄꯤꯕꯁꯤꯗꯤ ꯐꯖꯅ, ꯑꯗꯨꯏꯗꯤ ꯐꯖꯅ ꯍꯥꯎꯋꯦ ꯍꯥꯏ꯫ ꯑꯗꯣ ꯑꯩꯈꯣꯏ ꯑꯩꯅ ꯑꯍꯥꯟꯕ ꯂꯥꯛꯄ ꯅꯨꯃꯤꯠꯇꯣ ꯅꯨꯃꯤꯗꯥꯡꯅꯦꯕꯀꯣ꯫ ꯅꯨꯃꯤꯗꯥꯡꯅꯤꯅ ꯑꯩꯈꯣꯏꯒꯤ ꯃꯣꯏ ꯆꯥꯛ ꯏꯟꯁꯥꯡꯗꯣ ꯂꯣꯏꯈꯤꯔꯝꯃꯦꯕ, ꯑꯗꯨ ꯌꯨꯝꯗꯩ ꯊꯤꯜꯍꯜꯂꯛꯑꯣ ꯍꯥꯏꯔꯦ꯫ ꯑꯣ꯫ ꯑꯗꯩ ꯃꯣꯝꯄꯥꯛ ꯀꯩ ꯀꯥꯡꯒꯟꯗꯩ ꯄꯨꯂꯞ ꯌꯨꯝꯗꯩ ꯊꯤꯜꯍꯜꯂꯦꯕ꯫ ꯑꯗꯩ ꯑꯩꯈꯣꯏ ꯃꯥꯅ ꯊꯤꯜꯂꯛꯑꯦ, ꯑꯗꯨꯒ ꯂꯐꯨ ꯊꯔꯣ ꯃꯍꯤ ꯐꯨꯠꯄ, ꯂꯐꯨ ꯊꯔꯣ ꯏꯔꯣꯟꯕꯒ ꯇꯧꯔꯒ ꯊꯤꯜꯂꯒ ꯆꯥꯔꯦ, ꯉꯥ ꯑꯇꯥꯎꯕꯁꯨ ꯌꯥꯎꯍꯜꯂꯦ ꯑꯩꯅ꯫ ꯑꯗꯨꯒ ꯇꯧꯔ ꯆꯥꯔꯦ꯫ ꯑꯗꯣ ꯅꯦꯛꯁ ꯗꯦꯗ ꯃꯥꯏꯔꯦꯟ ꯊꯣꯡꯕ ꯄꯤꯌꯦ꯫ ꯑꯗꯨꯝ ꯑꯍꯥꯎ ꯑꯍꯥꯎꯕ ꯑꯗꯨꯝ ꯄꯤꯌꯦ꯫ ꯑꯗꯣ ꯃꯣꯏꯅ ꯃꯤꯇꯤꯡ ꯇꯧꯁꯤꯗ ꯀꯧꯋꯦ, ꯃꯃꯥ ꯃꯄꯥ ꯃꯈꯩꯒ ꯑꯩꯈꯣꯏ ꯀꯃꯤꯇꯤ ꯀꯥꯡꯕꯨ ꯃꯈꯩꯒ꯫ ꯑꯗꯨꯒ ꯍꯦꯟꯅ ꯃꯣꯏ ꯑꯩꯈꯣꯏ ꯑꯗꯨ ꯂꯩꯕꯗꯣ ꯈꯨꯗꯣꯡ ꯆꯥꯅ ꯂꯩꯅꯕꯒꯤꯗꯃꯛꯇ ꯄꯩꯁꯥ ꯈꯔ ꯈꯔ ꯃꯇꯦꯡ ꯄꯥꯡꯉꯨ ꯍꯥꯏꯌꯦ ꯃꯃꯥ ꯃꯄꯥꯗ꯫ ꯁꯨꯝ ꯏꯆꯥꯗ ꯀꯩꯗ ꯃꯣꯏ ꯌꯨꯝꯗꯒꯤ ꯆꯥꯛ ꯊꯣꯡꯉꯒ ꯊꯤꯟꯗ꯭ꯔꯕꯅꯤꯅꯀꯣ, ꯀꯃꯤꯇꯤꯗ ꯀꯩꯀꯩ ꯃꯇꯦꯡ ꯄꯥꯡꯉꯨ ꯍꯥꯏꯗ ꯑꯩꯈꯣꯏ ꯃꯃꯥ ꯍꯣꯏꯅ ꯏꯆꯥꯒꯤꯅꯤ ꯍꯥꯏꯔꯒ 1500ꯃꯨꯛ ꯄꯤꯔꯝꯃꯦ ꯍꯥꯏꯌꯦꯕꯀꯣ꯫ ꯑꯗꯩ ꯄꯤꯔꯝꯃꯦ꯫ ꯅꯦꯛꯁ ꯗꯦꯗ ꯑꯃꯨꯛ ꯌꯦꯟ ꯊꯣꯡꯕ ꯊꯤꯜꯂꯛꯑꯦꯀꯣ꯫ ꯌꯦꯟ ꯊꯣꯡꯕ ꯍꯥꯏꯗꯤ ꯌꯦꯟ ꯊꯣꯡꯕ ꯑꯣꯏꯅ ꯄꯤꯔꯦ ꯃꯣꯏ ꯀ꯭ꯋꯥꯔꯟꯇꯤꯟꯗ꯫ ꯑꯗꯩ ꯑꯃꯨꯛ ꯑꯗꯨꯃꯥꯏꯅ ꯇꯧꯔꯦ꯫ ꯇꯧꯔꯒ ꯅꯦꯛꯁ ꯗꯦ ꯁꯨꯝ ꯂꯩꯔꯦ, ꯇꯦꯁ ꯑꯃꯨꯛ ꯇꯧꯔꯦ꯫ 6 ꯗꯦꯖ ꯂꯩꯔꯦ ꯇꯦꯁ ꯇꯧꯋꯦꯕꯀꯣ꯫ ꯑꯩꯈꯣꯏ ꯃꯤ 14 ꯇꯦꯁ ꯇꯧꯔꯨꯕꯅꯤ꯫ ꯑꯗꯣ ꯅꯪ ꯌꯥꯎꯕ꯭ꯔꯕ 6 ꯗꯦꯖ ꯂꯩꯔ ꯇꯦꯁ ꯇꯧꯕꯗ? ꯍꯣꯏ, ꯍꯣꯏ꯫ ꯑꯇꯩ ꯃꯈꯩꯁꯤ ꯍꯥꯟꯅ ꯂꯩꯔꯝꯕ ꯉꯥꯛꯇꯅꯦꯕ꯫ ꯑꯩꯈꯣꯏꯅ ꯀꯣꯟꯅ ꯆꯪꯕꯅꯦꯕ꯫ ꯑꯩꯈꯣꯏ ꯍꯥꯏꯗ꯭ꯔꯕꯥꯗ ꯀꯥꯡꯕꯨ ꯑꯩꯈꯣꯏ ꯃꯉꯥ ꯅꯨꯄꯤꯁꯦ ꯑꯩꯈꯣꯏ ꯈꯛꯇ ꯀꯣꯟꯅ ꯆꯠꯄꯅꯦꯕ꯫ ꯆꯠꯄꯅꯤꯅ ꯑꯩꯈꯣꯏꯅ ꯂꯥꯁ ꯃꯤꯅꯦꯕ ꯇꯦꯁ ꯇꯧꯕꯒꯤ ꯀ꯭ꯋꯥꯔꯟꯇꯤꯟ ꯁꯦꯟꯇꯔꯗꯨꯗꯒꯤ꯫ ꯑꯗꯨꯒ ꯇꯦꯁ ꯇꯧꯔꯦ ꯈꯥ ꯃꯅꯤꯄꯨꯔ ꯀꯣꯂꯦꯖꯇ꯫ ꯑꯗꯨꯒ ꯇꯦꯁ ꯁꯤꯒꯤ ꯔꯤꯖꯜꯁꯦ ꯁꯨꯡꯂꯥꯛ ꯂꯥꯛꯇ꯭ꯔꯦ, ꯌꯥꯝ ꯇꯞꯄꯦꯕꯀꯣ꯫ ꯃꯤ ꯃꯈꯩꯁꯦ ꯂꯥꯛ ꯂꯥꯛ ꯂꯣꯏ ꯆꯠꯈ꯭ꯔꯦ, ꯁꯨꯝ ꯆꯠꯈ꯭ꯔꯦ꯫ ꯑꯗꯨꯒ ꯑꯩꯈꯣꯏ 14 ꯂꯩꯍꯧꯔꯦ꯫ ꯑꯗꯨꯒ ꯂꯥꯁ 12 ꯗꯦꯖꯀꯨꯝꯕ ꯁꯨꯕꯁꯦ, ꯑꯩꯅ ꯂꯥꯛꯄꯗꯒꯤꯅ 12 ꯗꯦꯖ ꯂꯩꯕ ꯅꯨꯃꯤꯠꯁꯤꯗ ꯇꯦꯁꯀꯤ ꯔꯤꯖꯜ ꯂꯥꯛꯑꯦꯕ꯫ ꯃꯤ 14 ꯃꯅꯨꯡꯗ ꯃꯤ 10ꯒꯤ ꯂꯥꯛꯑꯦꯕ꯫ ꯅꯪꯒꯤ ꯌꯥꯎꯔꯛꯇ꯭ꯔꯦ? ꯑꯩꯒꯤ ꯌꯥꯎꯔꯛꯇ꯭ꯔꯦꯕ꯫ ꯑꯗꯒꯤ ꯑꯩꯈꯣꯏ ꯂꯥꯛꯃꯤꯟꯅꯕꯗꯨꯗ ꯑꯉꯥꯡ ꯑꯩꯈꯣꯏ ꯅꯨꯄꯤ ꯃꯆꯥ ꯃꯣꯏ ꯃꯔꯤꯒ ꯑꯩꯒ ꯂꯩꯃꯤꯟꯅꯕꯅꯦ, ꯑꯩꯅ ꯈ꯭ꯋꯥꯏ ꯑꯍꯟꯅꯦꯕꯀꯣ꯫ ꯑꯗ ꯃꯣꯏ ꯃꯔꯤ ꯃꯅꯨꯡꯗ ꯃꯣꯏ ꯑꯍꯨꯝ ꯑꯃꯗꯤ ꯔꯤꯖꯜꯗꯣ ꯅꯦꯒꯦꯇꯤꯚ ꯂꯥꯛꯄꯗꯒꯤ ꯃꯣꯏꯗꯤ ꯃꯌꯨꯝ ꯍꯟꯈ꯭ꯔꯦꯕ꯫ ꯑꯗꯨꯒ ꯑꯃꯨꯛ ꯑꯉꯥꯡ ꯅꯨꯄꯤ ꯑꯃꯒ ꯏꯕꯥꯅꯤ ꯈꯛꯇ ꯉꯥꯏꯍꯧꯔꯦꯕꯀꯣ꯫ ꯉꯥꯏꯍꯧꯕꯗꯩꯗꯤ ꯑꯃꯨꯛ ꯍꯥꯏꯗꯤ ꯃꯤ ꯂꯣꯏ ꯆꯠꯈ꯭ꯔꯒ ꯑꯩꯈꯣꯏ ꯈꯛꯇ ꯉꯥꯏꯍꯧꯕꯒꯤ ꯅꯨꯡꯉꯥꯏꯇꯕ, ꯆꯠꯅꯤꯡꯕꯗꯣ꯫ ꯍꯣꯏ, ꯃꯤ ꯏꯍꯥꯡ ꯍꯥꯡꯍꯧꯔꯦꯕ꯫ ꯑꯗꯩ ꯁ꯭ꯀꯨꯜꯅꯤꯅ ꯌꯨꯝꯃꯛꯁꯨ ꯅꯠꯇꯕꯅꯤꯅ ꯏꯁꯥꯗꯤ ꯏꯆꯤꯛ ꯆꯤꯛꯑꯒ ꯅꯨꯡꯉꯥꯏꯖꯕ꯫ ꯂꯣꯏꯅꯃꯛ ꯆꯠꯅꯤꯡꯉꯤ ꯉꯥꯛꯇꯅꯤꯅ꯫ ꯍꯣꯏ꯫ ꯂꯣꯏꯅ ꯆꯠꯅꯤꯡ, ꯌꯨꯝ ꯍꯟꯅꯤꯡꯕꯩ ꯉꯥꯏ ꯉꯝꯗꯕ ꯐꯤꯂꯤꯡꯗꯨꯅꯦꯕ꯫ ꯑꯗ ꯑꯩꯈꯣꯏꯁꯦ ꯑꯃꯨꯛ ꯌꯨꯝꯗ ꯆꯠꯅꯤꯡꯕꯅ ꯑꯗꯨꯃꯥꯏꯅ ꯍꯥꯏꯕ꯫ ꯍꯥꯏꯀꯥꯟꯗ ꯆꯠꯄ ꯐꯪꯗ꯭ꯔꯦ꯫ ꯑꯗꯨꯒ ꯍꯧꯖꯤꯛꯀꯤ ꯗꯣꯛꯇꯔ ꯃꯈꯩꯗ ꯐꯣꯟ ꯇꯧꯋꯦ꯫ ꯀꯩꯒꯤꯅꯣ ꯈꯣꯠꯀꯤꯅꯣ, ꯃꯣꯏꯅ ꯑꯗꯨꯝ ꯔꯤꯖꯜ ꯂꯥꯛꯀꯅꯤ ꯈꯣꯠꯀꯅꯤ ꯍꯥꯏꯌꯦ꯫ ꯑꯗꯨꯒ ꯏꯟꯗꯣꯝꯆꯥ ꯂꯥꯛꯇ꯭ꯔꯦ ꯅꯨꯃꯤꯠ ꯅꯤꯅꯤ꯫ ꯑꯗꯨꯒ ꯅꯨꯃꯤꯠ ꯅꯤꯅꯤꯃꯨꯛ ꯂꯩꯔ ꯃꯇꯨꯡꯁꯤꯗꯀꯣ, ꯑꯃꯨꯛ ꯍꯪꯍꯜꯂꯦ꯫ ꯍꯪꯍꯟ ꯀꯥꯟꯗ ꯔꯤꯖꯜꯇꯣ ꯂꯥꯛꯑꯅꯤ, ꯅꯣꯏꯗꯨ ꯀꯩꯅꯣ ꯇꯦꯁ ꯇꯧꯕ ꯍꯧꯈ꯭ꯔꯦ, ꯑꯗꯣ ꯑꯣꯟꯂꯥꯏꯟꯗ ꯊꯥꯖꯤꯟꯈ꯭ꯔꯦ꯫ ꯑꯗꯣ ꯉꯥꯏꯍꯥꯛ ꯉꯥꯏꯃꯤꯟꯅꯁꯤ ꯃꯇꯝ ꯈꯔ ꯑꯗꯨꯝ ꯍꯥꯏꯔꯦ꯫ ꯑꯗꯩ ꯃꯣꯏ ꯀꯥꯡꯕꯨꯗꯣ ꯑꯩꯈꯣꯏ ꯃꯤ ꯃꯔꯤꯃꯨꯛꯇ ꯉꯥꯏꯍꯧꯔꯕꯅꯤꯅꯀꯣ, ꯉꯥꯏꯍꯧꯔꯦ꯫ ꯑꯩꯈꯣꯏ ꯃꯔꯤ ꯈꯛꯇ ꯉꯥꯏꯍꯧꯕꯗꯩ ꯃꯣꯏ ꯀ꯭ꯋꯥꯔꯟꯇꯤꯟ ꯁꯦꯟꯇꯔꯗꯣ, ꯑꯗꯨꯗꯒꯤ ꯃꯣꯏ ꯆꯥꯛ ꯄꯤꯔꯛꯇ꯭ꯔꯦꯕ, ꯌꯨꯝ ꯌꯨꯝꯗ ꯊꯤꯜꯍꯜꯂꯣ ꯍꯥꯏꯔꯦꯕ꯫ ꯑꯗꯩ ꯊꯤꯜꯍꯜꯂꯣ ꯍꯥꯏꯕꯗꯒꯤꯗꯤ ꯑꯩꯈꯣꯏ ꯃꯥ ꯍꯣꯏꯗ ꯑꯗꯨꯝ ꯍꯥꯏꯔꯦ꯫ ꯈꯪꯗꯦ, ꯑꯇꯣꯞꯄ ꯀ꯭ꯋꯥꯔꯟꯇꯤꯟ ꯁꯦꯟꯇꯔꯗꯗꯤ ꯑꯗꯨꯃꯥꯏꯅ ꯇꯧꯕꯗꯤ ꯈꯪꯗꯦ꯫ ꯍꯥꯏꯗꯤ, ꯈꯪꯗꯦ, ꯑꯗꯨꯝ ꯌꯨꯝꯗꯒꯤ ꯊꯤꯜꯂꯛꯄꯒꯤ ꯍꯥꯎꯅ ꯆꯥꯏ ꯍꯥꯏꯇꯥꯔꯦ꯫ ꯅꯨꯃꯤꯠ 14ꯅꯤ ꯁꯨꯔꯦ꯫ ꯅꯨꯃꯤꯠ ꯑꯗꯨ 14ꯅꯤ ꯑꯦꯕ꯭ꯔꯤꯗꯦ ꯐꯥꯎꯕꯗ꯫ ꯅꯨꯡꯇꯤ ꯈꯨꯗꯤꯡꯒꯤ ꯊꯤꯜꯍꯜꯂꯛꯏꯔꯥ ꯅꯠꯇ꯭ꯔꯒ ꯖꯁ ꯍꯣꯏ, ꯑꯦꯕ꯭ꯔꯤꯗꯦ꯫ ꯌꯨꯝꯗꯩ ꯑꯗꯨꯝ ꯊꯤꯜꯂꯦ? ꯌꯨꯝꯗꯩ ꯑꯗꯨꯝ ꯊꯤꯜꯂꯦ꯫ 12 ꯗꯦꯖ꯫ ꯃꯣꯏ ꯄꯤꯗꯦ ꯁꯦꯟꯇꯔꯅ ꯆꯥꯛ ꯏꯁꯤꯡ? ꯑꯍꯥꯟꯕꯗ ꯄꯤꯔꯝꯃꯦꯕ, ꯑꯩꯈꯣꯏ ꯃꯤ 14 ꯈꯛꯇ ꯉꯥꯏꯕꯗꯒꯤ ꯃꯅꯨꯡꯗ 12, 10 ꯆꯠꯈ꯭ꯔꯦꯕ꯫ ꯃꯤ ꯃꯔꯤ ꯆꯠꯂꯛꯍꯧꯗ꯭ꯔꯦꯗꯅ, ꯂꯥꯛꯇꯕꯗꯨꯒꯤ ꯃꯣꯏꯅ ꯍꯥꯏꯕꯩ ꯋꯥꯅꯤꯗ, ꯅꯣꯏꯒꯤ ꯆꯥꯛ, ꯅꯣꯏ ꯃꯔꯤ ꯈꯛꯇꯒꯤ ꯆꯥꯛ ꯊꯣꯡꯅꯕ ꯃꯤ ꯂꯩꯇ꯭ꯔꯦ, ꯂꯩꯇ꯭ꯔꯕꯅꯤꯅ ꯌꯨꯝ ꯌꯨꯝꯗꯩ ꯑꯣꯏꯅ ꯊꯤꯜꯍꯜꯂꯛꯑꯣ ꯍꯥꯏꯕ꯫ ꯑꯣ, ꯃꯤ ꯃꯔꯤ ꯈꯛꯇ ꯉꯥꯏꯔꯛꯄꯒꯤ꯫ ꯍꯣꯏ, ꯍꯣꯏ꯫ ꯑꯗꯨꯒꯤ ꯍꯥꯏꯗꯤ ꯃꯌꯥꯝ ꯑꯣꯏꯔꯗꯤ ꯐꯕ, ꯃꯔꯤ ꯈꯛꯇꯒꯤ ꯊꯣꯡꯕꯗꯨꯒꯤ ꯅꯨꯡꯉꯥꯏꯇꯕꯒꯤ ꯍꯥꯏꯕ ꯋꯥꯅꯦꯕ꯫ ꯑꯣꯀꯦ꯫ ꯑꯗꯨꯗ ꯑꯃꯨꯛ ꯃꯣꯏ ꯗꯤꯜꯂꯤꯒꯤ ꯀꯥꯡꯕꯨ ꯃꯤ ꯂꯥꯛꯑꯦꯕ꯫ ꯗꯤꯜꯂꯤꯒꯤ ꯀꯥꯡꯕꯨ ꯂꯥꯛꯄꯁꯤꯗ ꯑꯃꯨꯛ ꯑꯩꯈꯣꯏꯅ ꯑꯃꯨꯛ ꯍꯥꯏꯗꯤ ꯆꯪꯍꯜꯂꯛꯄꯗꯣ ꯅꯨꯡꯉꯥꯏꯇꯕꯗꯒꯤ ꯍꯥꯏꯕꯗꯒꯤ ꯃꯣꯏꯅ ꯇꯣꯉꯥꯟꯅ ꯃꯐꯝ ꯑꯃꯗ ꯊꯝꯍꯟꯈ꯭ꯔꯦ꯫ ꯊꯝꯕ ꯍꯥꯏꯗꯤ ꯑꯩꯈꯣꯏ ꯒ꯭ꯔꯦꯁ ꯀꯣꯇꯦꯖꯇꯗꯤ ꯒ꯭ꯔꯦꯁ ꯀꯣꯇꯦꯖ, ꯑꯗꯨꯒ ꯕꯥꯊꯔꯨꯝ ꯑꯗꯒꯤ ꯋꯥꯁꯔꯨꯝꯁ ꯄꯨꯟꯗꯕ ꯃꯐꯝ ꯑꯃꯗ ꯊꯝꯍꯟꯈ꯭ꯔꯦꯕꯀꯣ꯫ ꯑꯗꯨ ꯂꯣꯏꯔꯒ ꯑꯃꯨꯛ 14 ꯗꯦꯖ ꯁꯨꯔꯦ꯫ 14 ꯗꯦꯖ ꯁꯨꯕ ꯃꯣꯏꯁꯦ ꯔꯤꯖꯜꯗꯣ ꯁꯨꯡꯂꯥꯛ ꯂꯥꯛꯇꯕꯗꯤ ꯑꯩꯁꯦ ꯋꯥꯈꯜ ꯌꯥꯝ ꯅꯨꯡꯉꯥꯏꯇ꯭ꯔꯦꯕ꯫ ꯑꯩ ꯐꯦꯁꯕꯨꯛꯇ ꯄꯣꯁ ꯌꯥꯝ ꯇꯧꯈꯤꯕꯅꯦ ꯋꯥꯈꯜ ꯅꯨꯡꯉꯥꯏꯇꯕꯒꯤ꯫ ꯑꯗꯣ ꯀꯩꯁꯨ ꯈꯟꯗ꯭ꯔꯦ꯫ ꯌꯨꯝꯗ ꯌꯧꯔꯃꯤꯅ ꯏꯟꯖꯥꯡ ꯑꯍꯥꯎ ꯆꯥꯔꯃꯤꯅ ꯍꯥꯏꯔꯒ ꯑꯗꯨꯝ ꯄꯦꯟꯊꯣꯛꯑꯦ, ꯈꯟꯗꯣꯛꯑꯦ꯫ ꯑꯗꯣ ꯂꯥꯁꯇꯕꯨꯗꯤ ꯍꯣꯏ, ꯔꯤꯖꯜꯇꯨ ꯀꯣꯟꯅ ꯂꯥꯛꯑꯦ꯫ ꯂꯥꯛꯑꯒ ꯑꯗꯨꯝ ꯌꯨꯝꯗ ꯆꯠꯄ ꯌꯥꯔꯦ ꯍꯥꯏ ꯅꯨꯃꯤꯗꯥꯡꯗ ꯑꯗꯨꯝ ꯅꯨꯃꯤꯠ ꯍꯜꯂꯛꯑꯦ꯫ ꯀꯌꯥꯅꯤ ꯁꯨꯔ ꯃꯇꯨꯡ ꯂꯥꯛꯄ? ꯑꯗꯨꯝ 14 ꯗꯦꯖꯇꯨꯗ ꯑꯗꯨꯒꯤ ꯃꯅꯨꯡꯗ ꯂꯥꯛꯈ꯭ꯔꯦ꯫ ꯑꯗꯨꯒ ꯂꯥꯛꯑꯒ ꯑꯗꯨꯝ ꯃꯣꯏ ꯆꯦ ꯄꯤꯔꯦ꯫ ꯑꯗꯣ ꯌꯨꯝꯗ ꯑꯣꯏꯅ ꯀ꯭ꯋꯥꯔꯟꯇꯥꯏꯟ ꯁꯦꯟꯇꯔꯗ ꯌꯨꯝ ꯍꯣꯝ ꯀ꯭ꯋꯥꯔꯟꯇꯥꯏꯟ ꯇꯧꯔꯦ꯫ ꯍꯣꯝ ꯀ꯭ꯋꯥꯔꯟꯇꯥꯏꯟꯗ ꯑꯗꯨꯝ ꯂꯩꯔꯒ ꯍꯧꯖꯤꯛ ꯉꯔꯥꯡ 14 ꯗꯦꯖ ꯁꯨꯈ꯭ꯔꯦ꯫ ꯌꯨꯝꯗ ꯂꯩꯔꯦ, ꯍꯔꯥꯎꯔꯦ꯫ ꯍꯥꯏꯗ꯭ꯔꯕꯥꯗꯇꯗꯤ ꯉꯥꯔꯤꯁꯨ ꯂꯣꯏꯈ꯭ꯔꯦ꯫ ꯑꯩꯈꯣꯏꯗꯤ ꯉꯥꯔꯤ ꯂꯣꯏꯈꯤꯕꯒꯤꯕꯀꯣ꯫ ꯀꯃꯥꯏ, ꯑꯁ, ꯉꯥꯔꯤ ꯌꯥꯎꯗꯅꯕ ꯁ꯭ꯇꯥꯏꯜ ꯁ꯭ꯇꯥꯏꯜ ꯑꯆꯥꯄꯣꯠꯇꯣ ꯊꯨꯔꯦꯠ ꯇꯧꯔꯒ ꯑꯗꯨꯝ ꯆꯥꯔꯦꯅꯦ꯫ ꯉꯥꯔꯤ ꯂꯣꯏꯈꯤꯕꯩ꯫ ꯉꯥꯔꯤ ꯌꯥꯎꯗ꯭ꯔꯗꯤ ꯉꯝꯗꯕꯗꯣ꯫ ꯅꯪ ꯆꯥ ꯂꯣꯏꯔꯕꯣ? ꯑꯩꯗꯤ ꯉꯥꯡ ꯋꯥꯔꯤ ꯂꯤꯔ ꯂꯩꯉꯩ ꯆꯥ ꯂꯣꯏꯍꯧꯗꯣꯔꯦ꯫ ꯅꯪ ꯍꯥꯞꯄꯨ꯫ ꯃꯌꯥꯝ ꯋꯥꯔꯧꯕ ꯌꯥꯗꯦ꯫ ꯑꯩ ꯏꯃꯥꯟꯅꯕꯤꯁꯦ ꯃꯥꯁꯦ ꯑꯍꯥꯟꯕꯅꯤ, ꯉꯁꯤ ꯐꯥꯔꯁ ꯇꯥꯏꯝ ꯃꯥꯏ ꯀꯦꯃꯦꯔꯥ ꯃꯃꯥꯡ ꯊꯣꯛꯄꯅꯦ꯫ ꯑꯗꯨꯗꯨꯅ ꯃꯁꯥꯁꯦ ꯈꯤꯇꯪ ꯀꯟꯁꯤꯌꯁ ꯑꯣꯏ, ꯑꯗꯨꯒ ꯅꯔꯚꯁꯁꯨ ꯆꯠꯂꯦ ꯃꯥꯁꯦ꯫ ꯑꯗꯨꯅ ꯃꯥ ꯋꯥ ꯉꯥꯡꯕꯗꯨ ꯂꯩꯗꯅ, ꯑꯗꯨꯒꯤ ꯃꯥ ꯈꯤꯇꯪ ꯐ꯭ꯔꯤ ꯑꯣꯏꯖꯗꯕꯒꯤ, ꯑꯗꯨꯒꯤꯅꯦꯅ ꯃꯌꯥꯝ ꯋꯥꯔꯧꯕꯤꯒꯅꯨ꯫ ꯃꯥ ꯑꯍꯥꯟꯕ ꯑꯣꯏꯕꯅꯤ꯫ ꯑꯗꯨ ꯃꯥꯁꯨ ꯑꯗꯨꯝ ꯏꯝꯄ꯭ꯔꯨꯚ ꯂꯩꯔꯛꯀꯅꯤ, ꯍꯥꯏꯗꯤ ꯃꯥꯒꯤꯁꯨ ꯆꯦꯅꯦꯜ ꯍꯥꯡꯒꯦꯅ ꯃꯥ ꯈꯜꯂꯦ꯫ ꯑꯗꯨ ꯃꯥ ꯃꯁꯛꯄꯨꯗꯤ ꯎꯠꯂꯣꯏ ꯃꯥꯒꯤꯗꯨꯗꯤ꯫ ꯑꯩꯈꯣꯏꯒꯤ ꯃꯥꯁꯦ ꯄꯦꯟꯇꯤꯡꯒꯨꯝꯕ ꯀꯩꯒꯨꯝꯕ ꯈꯔ ꯍꯩꯌꯦꯕꯀꯣ, ꯑꯗꯨꯝ ꯇꯦꯂꯦꯟ ꯑꯗꯨꯝ ꯈꯔ ꯂꯩ ꯑꯗꯨꯝꯕꯒꯤ꯫ ꯑꯗꯨꯅ ꯃꯥꯒꯤ ꯄꯦꯟꯇꯤꯡ ꯇꯧꯕꯒꯤ, ꯂꯥꯏ ꯌꯦꯛꯄꯒꯤ ꯑꯣꯏꯅ ꯊꯥꯒꯠꯀꯦ ꯍꯥꯏꯌꯦ ꯃꯥꯒꯤ ꯌꯨꯇ꯭ꯌꯨꯕ ꯚꯤꯗꯤꯑꯣꯁꯦ꯫ ꯍꯧꯖꯤꯛ ꯃꯥ ꯊꯥꯗꯤ ꯊꯥꯒꯠꯇ꯭ꯔꯤ, ꯆꯦꯅꯦꯜ ꯑꯃꯗꯤ ꯂꯩꯔꯦ꯫ ꯃꯥꯏ ꯃꯃꯤꯡꯅ ꯕꯤꯗ꯭ꯌꯥꯕꯇꯤ ꯀꯧꯕꯅꯦ, ꯕꯤꯗ꯭ꯌꯥꯕꯇꯤ ꯌꯦꯡꯈꯣꯝ ꯍꯥꯏꯔ ꯍꯥꯡꯕꯅꯦ꯫ ꯑꯩ ꯗꯤꯁꯀ꯭ꯔꯤꯞꯁꯟꯗ ꯍꯥꯞꯄꯝꯒꯦ, ꯍꯥꯟꯅ ꯁꯕꯁꯀ꯭ꯔꯥꯏꯕ ꯇꯧꯔ ꯊꯝꯃꯣ, ꯑꯗꯨꯗꯤ ꯃꯥꯅ ꯊꯥꯒꯠꯂꯛꯄꯒ ꯀꯩꯅꯣ ꯇꯧꯅꯅꯕ꯫ ꯑꯗꯣ ꯃꯥ ꯚꯤꯗꯤꯑꯣ ꯑꯃꯗꯤ ꯉꯁꯥꯏ ꯑꯃꯗꯤ ꯅꯝꯈ꯭ꯔꯦ ꯍꯥꯏꯀꯣ, ꯊꯥꯗꯤ ꯊꯥꯒꯠꯇ꯭ꯔꯤ, ꯑꯃꯗꯤ ꯅꯝꯈ꯭ꯔꯦ꯫ ꯑꯗꯨ ꯊꯥꯒꯠꯂꯛꯑꯅꯤ ꯉꯁꯤ ꯅꯠꯇ꯭ꯔꯒ ꯍꯌꯦꯡꯗ꯫ ꯀꯦꯛ ꯁꯥꯕꯒꯤ꯫ ꯍꯣꯏ, ꯑꯗꯨꯅ ꯀꯦꯛ ꯁꯥꯕꯒꯤꯅꯦꯕꯀꯣ, ꯀꯦꯛ ꯇ꯭ꯌꯨꯇꯣꯔꯤꯌꯦꯜ ꯍꯥꯏꯇꯥꯔꯦ꯫ ꯑꯩꯈꯣꯏ ꯕꯤꯁꯀꯤꯠꯅ ꯁꯥꯏ ꯍꯥꯏꯕ꯭ꯔꯥ? ꯑꯗꯨꯒꯤ ꯇ꯭ꯌꯨꯇꯣꯔꯤꯌꯦꯜꯅꯦ꯫ ꯑꯩꯅꯁꯨ ꯊꯥꯒꯠꯂꯛꯑꯣ ꯅꯪ ꯚꯤꯗꯤꯑꯣꯗꯣ ꯌꯦꯡꯉꯒ, ꯑꯩ ꯀꯦꯛ ꯁꯥꯗꯧꯒꯤ ꯉꯥꯏ ꯂꯩꯔꯕꯅꯤꯅ ꯍꯩꯇꯕꯒꯤ ꯇ꯭ꯌꯨꯇꯣꯔꯤꯌꯦꯜꯗꯣ ꯌꯦꯡꯉꯒ꯫ ꯑꯗꯨꯅ ꯀꯦꯛꯀꯤꯅꯦ꯫ ꯑꯗꯨ ꯃꯊꯪ ꯅꯦꯛꯁ ꯚꯤꯗꯤꯑꯣꯗꯩꯗꯤ ꯑꯗꯨꯝ ꯑꯩꯗꯤ ꯄꯦꯟꯇꯤꯡ ꯑꯣꯏꯅ ꯇꯧꯔꯗꯣꯏ ꯅꯠꯇ꯭ꯔꯥ? ꯄꯦꯟꯇꯤꯡꯁꯨ ꯇꯧꯒꯅꯤ, ꯑꯗꯨꯒ ꯃꯔꯛ ꯃꯔꯛꯇ ꯑꯗꯨꯝ ꯑꯆꯥꯄꯣꯠ ꯍꯧꯕꯒꯨꯝꯕ ꯈꯣꯠꯀꯨꯝꯕ, ꯑꯩ ꯑꯗꯨꯝ ꯄꯦꯁꯟ ꯍꯣꯏ, ꯑꯩꯒꯤ ꯍꯣꯕꯤꯁ ꯌꯥꯝ ꯂꯩꯌꯦꯕꯀꯣ꯫ ꯑꯗꯨ ꯃꯥ ꯃꯁꯛꯇꯤ ꯎꯠꯂꯣꯏ ꯍꯥꯏ, ꯑꯗꯨꯝ ꯃꯁꯥ ꯀꯩ ꯍꯥꯏꯅꯤ, ꯈꯤꯇꯪ ꯀꯝꯐꯣꯔꯇꯦꯕꯜ ꯑꯣꯏꯗ꯭ꯔꯤꯕꯒꯤꯀꯣ꯫ ꯍꯌꯦꯡ ꯀꯝꯐꯣꯔꯇꯦꯕꯜ ꯑꯣꯏꯔꯀꯥꯟꯗ, ꯈꯔ ꯈꯨꯠ ꯂꯣꯏꯔꯀꯥꯟꯗ, ꯀꯦꯃꯦꯔꯥ ꯃꯥꯡ ꯊꯣꯛꯄ ꯈꯔ ꯍꯩꯅꯔꯀꯥꯟꯗꯕꯨꯗꯤ ꯃꯥ ꯑꯗꯨꯝ ꯎꯠꯂꯛꯀꯅꯤ꯫ ꯑꯗꯣ ꯑꯍꯥꯟꯕꯒꯤꯗꯤ ꯃꯌꯥꯝꯗꯨꯗꯤ ꯈꯔ ꯍꯥꯏꯗꯤ ꯋꯥꯔꯧꯕ ꯌꯥꯗꯦ꯫ ꯀꯦꯃꯦꯔꯥꯁꯦ ꯈꯤꯇꯪ ꯀꯤꯔꯤ ꯍꯥꯏꯇꯥꯔꯦ꯫ ꯍꯣꯏ, ꯈꯔ ꯀꯤꯔꯤ꯫ ꯑꯗꯨꯅꯦ ꯃꯥ ꯀꯤꯔꯤꯀꯥꯟꯗꯤ ꯑꯩꯅ ꯃꯉꯣꯟꯗ ꯁꯤꯌꯔ ꯇꯧꯕꯩ ꯋꯥꯔꯤ ꯍꯥꯏꯌꯣ ꯍꯥꯏꯔꯤꯀꯥꯟ ꯃꯥ ꯅꯔꯚꯁ ꯆꯠꯈ꯭ꯔꯦꯕ, ꯑꯗꯨꯅ ꯑꯗꯨꯝ ꯄꯪꯂ ꯑꯩ ꯂꯣꯏ ꯆꯥꯈ꯭ꯔꯦ꯫ ꯄꯣꯛ ꯁꯨꯝ ꯌꯦꯡꯁꯤꯔꯥ? ꯄꯣꯛꯀꯤ ꯃꯃꯜꯗꯣ ꯍꯥꯏꯈ꯭ꯔꯣꯅꯦ꯫ ꯉꯁꯥꯏ ꯍꯥꯏꯈ꯭ꯔꯦ, 500ꯅ ꯍꯧꯔꯛꯄꯗ꯫ ꯑꯣ꯫ ꯇꯨ ꯁꯤꯃꯩ 500ꯀꯤ, ꯁꯤ ꯇꯥꯡꯃꯟꯗ꯭ꯔꯥ? ꯑꯩꯗꯤ ꯑꯣꯛꯀꯤ ꯁꯨꯃꯥꯏꯅ ꯁ꯭ꯀꯤꯟꯁꯦ, ꯃꯥꯏ ꯁꯤꯁꯦ ꯀꯩ ꯍꯥꯏꯈ꯭ꯔꯦ? ꯁꯤꯁꯦ ꯀꯩ ꯀꯧꯋꯦ? ꯀꯦꯞꯁꯨꯜ ꯍꯥꯏꯗꯣꯏꯔꯥ? ꯍꯣꯏ, ꯀꯦꯞꯁꯨꯜ ꯍꯥꯏꯕ꯫ ꯀꯦꯞꯁꯨꯜ ꯍꯥꯏꯕ꯫ ꯀꯦꯞꯁꯨꯜ, ꯑꯣ, ꯀꯦꯞꯁꯨꯜꯁꯦ ꯑꯩꯗꯤ ꯍꯩꯅꯗꯦ, ꯑꯗꯨꯒ ꯃꯇꯣꯡꯁꯤꯅꯦ ꯑꯩꯅ ꯄꯥꯝꯃꯤꯗꯤ꯫ ꯀꯦꯞꯁꯨꯜꯗꯤ ꯄꯥꯝꯗꯦ꯫ ꯃꯣꯏꯁꯦ ꯀꯩ ꯀꯩꯅꯣ ꯍꯥꯞꯄꯤꯁꯦ? ꯃꯅꯥꯁꯦ ꯀꯩꯅꯣ? ꯑꯁꯦꯡꯕꯗꯤ ꯒ꯭ꯔꯤꯟ ꯂꯦꯇꯁ ꯍꯥꯞꯄꯅꯦ, ꯑꯗꯣ ꯃꯣꯏꯗꯨ ꯒ꯭ꯔꯤꯟ ꯂꯦꯇꯁ ꯃꯥꯟꯗꯦ, ꯑꯇꯣꯞꯄ ꯃꯥꯜꯂꯦ꯫ ꯀꯣꯏꯕꯗꯣ ꯌꯥꯝ ꯅꯤꯡꯁꯤꯡꯉꯦ, ꯑꯃꯨꯛꯀ ꯀꯣꯏꯕ ꯆꯠꯅꯤꯡꯉꯦ꯫ ꯑꯗꯨꯅꯦ, ꯑꯩ ꯃꯩꯁꯨ ꯌꯥꯝ ꯆꯠꯅꯤꯡꯉꯦ꯫ ꯏꯕꯥꯅꯤ ꯀꯣꯏꯕꯩ ꯋꯥꯔꯤꯗꯨ ꯂꯤꯀꯣꯅꯦ꯫ ꯍꯣꯏ, ꯀꯣꯏꯕꯩ ꯋꯥꯔꯤꯗꯨꯔꯣ? ꯏꯕꯥꯅꯤꯁꯦ ꯈꯪꯕ꯭ꯔꯥ, ꯃꯩꯁꯨꯗ ꯃꯥꯁꯦ, ꯑꯩꯅ ꯍꯥꯟꯅ ꯑꯩ ꯃꯩꯁꯨ ꯂꯩ ꯃꯇꯝꯗꯨꯗ ꯃꯥꯅ ꯕꯦꯡꯒ꯭ꯂꯣꯔꯗ ꯊꯕꯛ ꯇꯧꯋꯦꯕ, ꯍꯧꯖꯤꯛꯄꯨꯗꯤ ꯊꯕꯛꯇꯣ ꯇꯣꯛꯑꯦꯕꯀꯣ꯫ ꯑꯗꯣ ꯃꯥ ꯊꯕꯛ ꯇꯧꯕꯒꯤ ꯁꯨꯇꯤ ꯃꯔꯛꯇ, ꯕꯦꯡꯒ꯭ꯂꯣꯔ ꯃꯩꯁꯨ ꯅꯛꯏꯗꯅꯀꯣ, ꯑꯗꯣ ꯑꯩꯒꯤ ꯅꯥꯛꯇ ꯂꯥꯛꯄ ꯃꯥꯁꯦ ꯀꯣꯏꯕ꯫ ꯑꯗꯨꯅ ꯑꯩꯈꯣꯏꯅꯤ ꯀꯣꯏ ꯆꯠꯄꯁꯦ ꯌꯥꯝ ꯅꯣꯛꯅꯤꯡꯉꯦ꯫ ꯑꯩꯈꯣꯏꯗꯤ ꯐꯣꯇꯣ ꯅꯝꯕꯩ ꯑꯣꯏꯅ ꯇꯧꯕꯗꯣ, ꯍꯥꯏꯗꯤ ꯑꯩꯈꯣꯏꯗꯤ ꯀꯣꯏꯕ ꯆꯠꯂꯒ ꯀꯣꯏꯗꯣꯔꯤꯕ ꯁ꯭ꯄꯣꯠꯇꯨꯗ ꯌꯦꯡꯗꯕꯤꯗ ꯐꯣꯇꯣ ꯁꯨꯠ ꯑꯣꯏꯅ ꯇꯧꯔ ꯂꯥꯛꯄꯩ ꯋꯥꯅꯤꯅ꯫ ꯆꯥꯕꯒ ꯆꯠꯂꯦꯀꯣ꯫ ꯄꯣꯛꯁꯦ ꯍꯥꯎꯇꯦ꯫ ꯄꯣꯛꯁꯦ? ꯑꯩꯒꯤ ꯆꯤꯟꯗ, ꯑꯩꯒꯤ ꯃꯣꯠꯇ ꯍꯥꯎꯕꯗꯤ ꯅꯪ ꯑꯃꯨꯛ ꯆꯥꯔ ꯌꯦꯡꯉꯣ꯫ ꯁꯦꯝꯗꯣꯛꯑꯒꯦ꯫ ꯃꯣꯏ ꯕꯔꯒꯔꯁꯦ ꯑꯗꯨꯝ ꯍꯥꯎꯋꯦ꯫ ꯕꯔꯒꯔ ꯍꯥꯎꯋꯦ꯫ ꯑꯩ ꯕꯔꯒꯔ ꯑꯁ ꯌꯥꯝ ꯆꯥꯅꯤꯡꯕꯅꯦ꯫ ꯑꯩ ꯆꯥꯅꯤꯡꯉꯒ ꯌꯥꯝ ꯀꯗꯥꯏꯗ ꯐꯪꯒꯦ ꯈꯪꯗꯅ ꯂꯩꯔꯝꯕꯗꯣ ꯈꯪꯕ꯭ꯔꯥ? ꯂꯣꯛꯗꯥꯎꯟ ꯃꯅꯨꯡꯗ꯫ ꯑꯗꯨꯒ ꯑꯁ ꯕꯕꯥꯅꯤꯅ ꯁꯠ ꯚꯤꯗꯤꯑꯣ ꯊꯥꯒꯠꯂꯛꯄꯗꯣ ꯑꯗꯨꯗꯩ ꯈꯪꯈꯤꯕꯅꯤꯅ꯫ Thank you ꯕꯕꯥꯅꯤ꯫ ꯕꯕꯥꯅꯤ ꯅꯪ ꯚꯤꯗꯤꯑꯣ ꯊꯥꯒꯠꯂꯝꯗ꯭ꯔꯗꯤ ꯑꯩ ꯈꯪꯉꯔꯣꯏ꯫ ꯑꯗꯩꯗꯤ ꯃꯣꯏ RFTꯗꯁꯨ ꯕꯔꯒꯔ ꯐꯪꯉꯝꯕꯒꯤ thank you. ꯑꯩ ꯆꯥ ꯐꯪꯉꯦ ꯃꯣꯏ ꯕꯔꯒꯔ꯫ ꯑꯦꯞꯁꯇꯣ ꯀꯩꯅꯣ ꯇꯧꯋꯦ, ꯀꯩꯅꯣꯁꯨ ꯌꯥꯎꯋꯦ ꯃꯣꯏ꯫ ꯁꯥꯗꯩ ꯀꯩꯗꯩꯀꯣ, ꯑꯇꯣꯞꯄ꯫ ꯑꯇꯣꯞꯄꯁꯨ ꯌꯥꯎꯋꯦ꯫ ꯑꯇꯣꯞꯄ ꯃꯌꯥꯝ ꯑꯣꯔꯗꯔ ꯇꯧꯅꯕ ꯌꯥꯎꯋꯦ꯫ ꯄꯤꯖꯥꯁꯨ ꯌꯥꯎꯋꯦ꯫ ꯑꯗꯨꯝ ꯄꯤꯖꯥꯁꯨ ꯌꯥꯝ ꯆꯥꯅꯤꯡꯉꯦ, ꯑꯩ ꯄꯤꯖꯥꯁꯨ ꯄꯥꯝꯃꯦ ꯑꯗꯨꯝ꯫ ꯍꯧꯖꯤꯛ ꯄ꯭ꯔꯤ ꯑꯣꯔꯗꯔ ꯇꯧꯗꯣꯏꯅꯦ ꯍꯥꯏꯌꯦꯕ, ꯑꯩꯈꯣꯏ ꯑꯃꯨꯛ ꯈꯪꯗꯕ, ꯑꯩ ꯅꯣ ꯅꯣꯂꯦꯖꯅꯤꯀꯣ, ꯑꯩꯗꯤ ꯈꯨꯗꯛꯇ ꯚꯤꯗꯤꯑꯣꯗꯣ ꯊꯦꯡꯅꯔꯨꯕꯅꯦꯕ ꯕꯕꯥꯅꯤꯒꯤ, ꯑꯗꯩ ꯊꯛ ꯌꯦꯡꯉꯨꯕꯗꯒꯤ ꯏꯃꯥ ꯆꯥꯅꯤꯡꯉ ꯂꯩꯔꯝꯕ ꯐꯪꯉꯦ ꯍꯥꯏ, ꯊꯛ ꯗꯤꯁꯀ꯭ꯔꯤꯞꯁꯟ ꯆꯪꯉꯒ ꯑꯩ ꯚꯤꯗꯤꯑꯣꯗꯨꯐꯥꯎ ꯌꯦꯡꯗ꯭ꯔꯕꯅꯦ, ꯍꯥꯏꯗꯤ ꯍꯧꯔꯒ, ꯍꯥꯏꯗꯤ ꯖꯁ ꯑꯍꯥꯟꯕꯒꯤ ꯑꯦꯛꯁꯄ꯭ꯂꯦꯟꯗꯒꯤ ꯇꯥꯔꯒ꯫ ꯁꯤ ꯁꯦꯠꯄꯅ ꯅꯨꯡꯉꯥꯏ꯫ ꯅꯝꯕꯔꯗꯣ ꯁꯠ ꯎꯕꯒ ꯀꯣꯛ ꯀꯣꯜ ꯇꯧꯕꯅꯦ, ꯃꯣꯏ ꯋꯦꯕꯁꯥꯏꯠꯇ ꯑꯣꯔꯗꯔ ꯇꯧꯗꯣꯏꯅꯦꯕ, ꯑꯩꯁꯨ ꯈꯪꯗꯕꯅꯤꯅ꯫ ꯅꯝꯕꯔ ꯑꯗꯨꯝ ꯇꯧꯔ ꯑꯗꯨꯝ ꯇꯧꯈ꯭ꯔꯕꯅꯦ ꯑꯩꯗꯤ꯫ ꯑꯍꯥꯟꯕꯅꯤꯅ ꯑꯦꯛꯁꯥꯏꯠ ꯑꯣꯏꯃꯟꯈꯤꯗ ꯆꯥ ꯐꯪꯉꯅꯤ ꯈꯜꯂꯨꯕꯩ ꯕꯔꯒꯔꯗꯨ꯫ ꯊꯥꯎ ꯉꯥꯛꯇ꯫ ꯃꯣꯏ ꯊꯥꯎ꯫ ꯑꯩꯗꯤ ꯍꯥꯎꯇꯦ꯫ ꯑꯁꯦꯡꯀꯤ ꯍꯥꯏꯕꯅꯦ, ꯑꯩ ꯆꯤꯟꯗ ꯍꯥꯎꯇꯦ꯫ ꯅꯉꯣꯟꯗ ꯍꯥꯎꯔꯝꯕꯁꯨ ꯌꯥꯏ꯫ ꯉꯥꯏꯈꯣ, ꯑꯩ ꯃꯍꯥꯎ ꯈꯪꯗ꯭ꯔꯤꯉꯩ ꯑꯗꯨ ꯑꯝꯇꯒ ꯌꯦꯡꯒꯦ꯫ ꯁꯤꯁꯦ ꯀꯩ ꯄꯥꯠꯅꯣ? ꯑꯣꯀꯦ꯫ ꯈꯪꯗꯦ꯫ ꯃꯁꯜ ꯄꯥꯠ꯫ ꯃꯁꯜ ꯄꯥꯠꯁꯤꯅꯕꯨꯗꯤ ꯍꯥꯎꯋꯦ ꯍꯥꯏꯕ꯫ ꯑꯗꯨꯅꯦ ꯑꯩꯅ ꯆꯥꯏꯁꯤꯁꯦ ꯃꯁꯜ ꯄꯥꯠꯁꯨ ꯁꯤ ꯍꯥꯎꯇꯦꯕ꯫ ꯃꯍꯥꯎ ꯃꯈꯩ ꯃꯅꯨꯡꯗ ꯆꯪꯗꯦ ꯀꯩꯝ꯫ ꯇꯦꯃꯤ ꯂꯣꯏ ꯌꯥꯏ꯫ ꯄꯣꯛꯁꯤꯃꯗꯤ ꯈꯤꯇꯪ ꯍꯥꯎꯇ꯭ꯔꯦ꯫ ꯕꯔꯒꯔ ꯑꯃ ꯍꯥꯎꯋꯦ, ꯃꯣꯃꯣꯁꯤ ꯍꯥꯎꯋꯦ꯫ ꯁꯤ ꯀꯦꯞꯁꯟꯒꯤ ꯄꯥꯁꯦ ꯑꯃꯨꯛ ꯆꯥ ꯌꯥꯏ꯫ ꯄꯥꯝꯃꯨꯏ ꯑꯗꯨ ꯑꯣꯏꯔꯁꯨ ꯑꯗꯨꯝ ꯀꯣ, ꯇꯥꯡꯉꯒ꯫ ꯈꯪꯗꯦ, ꯑꯩꯗꯤ ꯃꯍꯥꯎ ꯃꯊꯨꯝ ꯌꯥꯝ ꯋꯥꯠꯂꯦ꯫ ꯋꯥꯠꯂꯦ꯫ ꯍꯥꯎꯇ꯭ꯔꯁꯨ ꯆꯥꯁꯤꯜꯂꯁꯦ꯫ ꯆꯥꯁꯤꯜꯂꯁꯦ꯫ ꯃꯔꯝꯗꯤ ꯑꯩꯗꯤꯀꯣ, ꯇꯥꯡꯕꯅꯤꯅ ꯄꯩꯁꯥ ꯄꯥꯝꯃꯨꯏ꯫ ꯍꯥꯏꯗꯤ ꯑꯩꯈꯣꯏ ꯍꯥꯏꯗ꯭ꯔꯕꯥꯗꯇ, ꯍꯥꯏꯗꯤ ꯑꯩꯈꯣꯏ ꯍꯥꯏꯗ꯭ꯔꯕꯥꯗ ꯀꯩ ꯍꯥꯏ, ꯍꯥꯏꯗ꯭ꯔꯕꯥꯗꯇꯅꯦ ꯑꯣꯛ ꯆꯥꯕ ꯌꯥꯝ ꯄꯥꯛ ꯐꯪꯗꯦꯕ꯫ ꯑꯩꯈꯣꯏ ꯅꯍꯥꯟ ꯂꯣꯛꯗꯥꯎꯟ ꯃꯅꯨꯡꯗꯣ ꯑꯃꯨꯛ ꯆꯥꯕ ꯐꯪꯗꯦꯕ꯫ ꯑꯗꯨꯅꯕ ꯑꯣꯛꯅꯤꯕꯨ ꯍꯥꯏꯔꯗꯤ ꯆꯥꯔꯒꯦ꯫ ꯑꯩꯈꯣꯏꯁꯨ ꯐꯪꯗꯦ꯫ ꯃꯩꯁꯨꯔꯗꯁꯨ ꯑꯣꯛ ꯐꯪꯐꯝꯁꯦ ꯃꯣꯏꯒꯤ ꯌꯥꯝ ꯇꯥꯡꯅ ꯃꯐꯝ ꯑꯃꯈꯛꯇꯪ ꯐꯪꯉꯦ, ꯑꯇꯩ ꯐꯪꯗꯦꯕ꯫ ꯑꯗꯨꯅ ꯑꯩꯁꯦ ꯄꯣꯛꯅꯦ ꯍꯥꯏꯔꯗꯤ ꯆꯥ ꯐꯪꯗꯕ, ꯆꯥꯗ ꯀꯨꯏꯔꯝ ꯆꯥꯅꯤꯡꯕꯗꯣ ꯇꯧꯋꯦꯕ꯫ ꯑꯩꯈꯣꯏꯅ ꯍꯥꯏꯗ꯭ꯔꯕꯥꯗ ꯂꯩꯀꯥꯟꯗꯣ, ꯅꯪ ꯃꯨꯛꯕꯥꯡ ꯌꯦꯡꯉ ꯌꯦꯡꯉꯒꯅꯦ, ꯆꯥꯕꯁꯨ ꯎꯔꯒꯅꯦ, ꯆꯥ ꯐꯪꯗꯕꯩꯀꯣ ꯈꯔ ꯌꯥꯝ ꯁꯥꯎꯅꯤꯡꯕꯗꯣ ꯏꯁꯥ ꯏꯊꯟꯇ꯫ ꯑꯗꯩ ꯑꯩꯅ ꯅꯪꯒꯤ ꯆꯦꯅꯦꯜ ꯑꯝꯇ ꯌꯦꯡꯗ꯭ꯔꯤꯅꯦꯅ꯫ ꯃꯥꯗꯣ ꯈꯪꯕ꯭ꯔꯥ, ꯑꯩ ꯆꯦꯅꯦꯜꯗꯣ, ꯑꯩ ꯃꯨꯛꯕꯥꯡꯗꯣ ꯌꯦꯡꯗꯦ꯫ ꯃꯥ ꯍꯥꯏ, "ꯅꯪ ꯃꯨꯛꯕꯥꯡꯗꯣ ꯌꯦꯡꯕꯗꯣ ꯁꯥꯎꯅꯤꯡꯉꯦ, ꯆꯥꯅꯤꯡꯉꯦ, ꯍꯦꯛꯇ ꯏ ꯀꯥꯔꯛꯑꯦ", ꯑꯗꯨꯒꯤ ꯃꯥꯅ ꯌꯦꯡꯗꯦ꯫ ꯑꯗꯣ ꯃꯨꯛꯕꯥꯡꯗꯤ ꯑꯩꯗꯤ ꯌꯥꯝ ꯌꯦꯡꯅꯤꯡꯉꯦ, ꯑꯩꯗꯤ ꯃꯨꯛꯕꯥꯡ ꯌꯥꯝ ꯅꯨꯡꯉꯥꯏ꯫ ꯑꯩ ꯃꯨꯛꯕꯥꯡ ꯑꯗꯨꯝ ꯌꯦꯡꯉꯤꯅ, ꯃꯨꯛꯕꯥꯡꯗꯅꯦ 24 ꯑꯋꯥꯔ ꯑꯗꯨꯝ ꯌꯦꯡꯅꯤꯡꯕ ꯋꯥꯅꯤ, ꯀꯩꯒꯤꯅꯣ ꯈꯪꯗꯦ꯫ ꯁ꯭ꯋꯥꯏ ꯑꯦꯔꯤꯌꯥꯁꯤꯃ ꯈꯔ ꯍꯥꯎꯋꯦ꯫ ꯍꯧꯖꯤꯛꯁꯤ ꯁꯤ ꯁ꯭ꯋꯥꯏ ꯃꯁꯥꯁꯨ ꯁ꯭ꯋꯥꯏ ꯍꯥꯎꯇꯦ꯫ ꯃꯄꯥꯟꯁꯦ ꯍꯥꯎꯋꯦ꯫ ꯑꯁ, ꯆꯤꯛꯊꯠꯄꯁꯨ ꯌꯥꯗ꯭ꯔꯦ꯫ ꯁꯥꯕꯩ ꯇꯣꯏꯕ ꯅꯥꯏꯗ꯭ꯔꯦ꯫ ꯑꯩ ꯈꯨꯠꯁꯤꯁꯨ ꯕꯦꯅꯦꯠ ꯇꯩꯁꯤꯜꯂꯨꯕꯩ ꯍꯥꯞꯆꯤꯜꯂꯨꯕꯩ ꯑꯅꯤꯃꯛ꯫ ꯑꯩ ꯈꯨꯠ ꯑꯅꯤꯁꯦ ꯅꯣꯡꯃꯇꯗ ꯁꯣꯛꯏꯅꯦ ꯑꯅꯤꯃꯛ꯫ ꯀꯃꯥꯏꯅ ꯇꯧꯕ? ꯁꯤꯃ ꯍꯥꯟꯅ ꯁꯣꯛꯑꯦꯕꯀꯣ, ꯁꯤꯃꯁꯤꯅꯅꯦ, ꯅꯨꯡꯗꯥꯡꯋꯥꯏꯔꯝꯗꯔ ꯀꯩꯅꯣ ꯆꯝꯄ꯭ꯔꯥ ꯈꯥꯏꯕꯗ ꯑꯗꯨꯗ ꯑꯃꯨꯛ ꯊꯣꯛꯑꯦꯅ꯫ ꯅꯨꯡꯊꯤꯟ ꯋꯥꯏ, ꯑꯗꯒꯤ ꯅꯨꯡꯗꯥꯡꯋꯥꯏꯔꯝ, ꯅꯨꯡꯗꯥꯡꯒꯤ ꯆꯥꯛ ꯊꯣꯡꯕꯒꯤ ꯏꯟꯁꯥꯡ ꯁꯣꯏꯕꯩꯗꯣ, ꯑꯗꯨꯏ ꯁꯦꯝ ꯅꯨꯃꯤꯠꯇꯨꯗ, ꯑꯗꯨꯗ ꯁꯤꯃ ꯑꯃꯨꯛ ꯁꯣꯛꯏꯕ꯫ ꯑꯗꯨ ꯅꯨꯃꯤꯠꯇꯨ ꯀꯩ, ꯉꯔꯥꯡꯅꯤꯅꯦ ꯁꯣꯛꯏꯁꯦ꯫ ꯉꯔꯥꯡ ꯀꯩ ꯅꯨꯃꯤꯠ ꯑꯣꯏꯈꯤꯕꯩꯅꯣ ꯈꯪꯗꯦ, ꯑꯅꯤꯔꯛ ꯉꯔꯥꯡ ꯁꯣꯛꯑꯦ꯫ ꯅꯣꯡꯃꯥꯏꯖꯤꯡ ꯅꯨꯃꯤꯠ꯫ ꯍꯥꯏꯗꯤ ꯑꯩꯒꯤ ꯀꯔꯤ ꯗꯥꯎ ꯌꯥꯗꯕ ꯅꯨꯃꯤꯠꯂꯥ ꯈꯪꯗꯦ, ꯑꯗꯨ ꯇꯥꯔꯨꯕꯩꯔꯥ ꯈꯪꯗꯦ, ꯑꯅꯤꯔꯛ ꯈꯨꯠ ꯁꯣꯛꯆꯤꯟꯕꯗꯣ꯫ ꯍꯥꯡꯉꯦ꯫ ꯑꯩ ꯁꯤꯗꯤ ꯄꯥꯝꯗꯦ, ꯁꯤ ꯁ꯭ꯇꯥꯏꯜꯁꯤꯗꯤ꯫ ꯑꯗꯨꯝ ꯀꯩꯝ ꯀꯥꯏꯗꯦ, ꯑꯩꯈꯣꯏꯁꯨ ꯑꯍꯥꯟꯕꯅꯦ ꯇ꯭ꯔꯥꯏ ꯇꯧꯒꯦꯗ ꯑꯣꯔꯗꯔ ꯇꯧꯕꯅꯤ꯫ ꯑꯗꯨꯁꯨꯀꯣ, ꯁꯨꯃꯥꯏꯅ ꯆꯥꯐꯝ, ꯑꯣꯔꯗꯔ ꯇꯧꯐꯝ ꯂꯩꯕꯁꯦ ꯌꯥꯝ ꯐꯔꯦ꯫ ꯌꯥꯝ ꯐꯔꯦ ꯂꯩꯔꯝꯕꯁꯦ꯫ ꯍꯧꯖꯤꯛ ꯂꯣꯛꯗꯥꯎꯟ ꯃꯅꯨꯡꯗ ꯆꯥꯕ ꯐꯪꯍꯜꯂꯝꯃꯤꯁꯤ ꯐꯔꯕꯅꯤ꯫ ꯑꯗꯨꯅꯦ ꯑꯩ ꯍꯔꯥꯎꯃꯟꯈꯤꯗ, ꯑꯩ ꯑꯦꯛꯁꯥꯏꯇꯦꯠ ꯑꯣꯏꯃꯟꯈꯤꯗ, ꯚꯤꯗꯤꯑꯣꯒꯗꯤ ꯌꯦꯡꯗꯕꯤꯗ ꯊꯛ ꯎꯕꯒ ꯇꯥꯛ ꯑꯣꯔꯗꯔ ꯈꯨꯗꯛꯇ ꯇꯧꯕꯅꯤ ꯀꯩꯅꯣ, ꯐꯣꯟ ꯇꯧꯔꯒ꯫ ꯑꯩ ꯍꯧꯖꯤꯛ ꯌꯨꯇ꯭ꯌꯨꯕ ꯚꯤꯗꯤꯑꯣ ꯌꯦꯡꯉꯝꯕꯅꯦ, ꯌꯨꯇ꯭ꯌꯨꯕꯇꯒꯤ ꯈꯪꯉꯛꯄꯗꯒꯤ ꯁꯨꯝ ꯇꯧꯔꯛꯄꯅꯦ꯫ ꯑꯗꯣ ꯅꯪꯒꯤ ꯆꯨꯝꯕ꯭ꯔꯥ? ꯑꯗꯩ ꯈꯔ ꯑꯣꯔꯗꯔ ꯇꯧꯒꯦ ꯈꯣꯠꯀꯦ ꯍꯥꯏꯔ, ꯋꯦꯕꯁꯥꯏꯠꯇꯒ ꯑꯣꯔꯗꯔ ꯇꯧꯗꯕꯤ ꯑꯩꯗꯤ ꯈꯪꯕ꯭ꯔꯥ, ꯄꯨꯔꯥ ꯌꯥꯖꯥꯠꯅꯤ꯫ ꯆꯥꯅꯤꯡ ꯂꯩꯔꯝꯕꯗꯣ ꯌꯥꯝ꯫ ꯁꯨꯃꯥꯏꯅꯀꯣ, ꯃꯨꯛꯕꯥꯡꯒꯤ ꯆꯦꯅꯦꯜ ꯍꯥꯡꯕꯁꯦ ꯌꯥꯝ ꯀꯥꯟꯅꯩ꯫ ꯍꯥꯏꯗꯤ, ꯃꯤ ꯃꯊꯟꯇ ꯂꯩꯕ ꯌꯥꯎꯋꯤꯗꯅꯀꯣ꯫ ꯍꯧꯖꯤꯛꯀꯥꯟꯗꯤ ꯏꯟꯇꯔꯅꯦꯠꯇ ꯂꯣꯏ ꯌꯦꯡꯉꯒ ꯂꯩꯕ ꯉꯥꯛꯇꯅꯤ, ꯃꯨꯛꯕꯥꯡ ꯂꯣꯏ ꯌꯦꯡꯅꯔꯤꯕ ꯉꯥꯛꯇꯅꯤ꯫ ꯑꯗꯣ ꯆꯥꯕ ꯌꯦꯡ ꯇꯥꯔꯗꯤ ꯃꯊꯟ ꯂꯩꯀꯥꯟꯗ ꯆꯥꯅꯤꯡꯗꯕ ꯄꯣꯛꯑꯦꯕ꯫ ꯑꯩꯈꯣꯏꯅ ꯏꯊꯟ ꯂꯩꯀꯥꯟꯗ ꯆꯥꯅꯤꯡꯗꯕ, ꯑꯗꯨ ꯁꯨꯝꯕꯁꯨ ꯃꯨꯛꯕꯥꯡ ꯌꯦꯡꯗꯗꯤ ꯆꯥꯅꯤꯡ ꯊꯛꯅꯤꯡꯕ ꯄꯣꯛꯑꯦ꯫ ꯑꯗꯨꯒ ꯍꯥꯏꯗꯤ ꯍꯦꯜꯗꯤ ꯑꯣꯏꯍꯜꯂꯦꯕ, ꯆꯥꯅꯤꯡꯕ ꯄꯣꯛꯑꯦ, ꯏꯟꯁꯄꯥꯌꯔ ꯄꯤꯕꯗꯣ, ꯃꯣꯇꯤꯚꯦꯁꯟ ꯄꯤꯕꯗꯣ꯫ ꯑꯩꯕꯨꯗꯤ ꯏꯊꯟ ꯂꯩꯔꯁꯨ ꯑꯗꯨꯝ ꯆꯥꯅꯤꯡꯉꯦ ꯑꯗꯨꯝ꯫ ꯍꯣꯏ, ꯆꯥꯅꯤꯡ ꯐꯥꯎꯗꯕ ꯃꯤꯁꯤꯡꯒꯤ, ꯑꯦꯄꯤꯇꯥꯏꯠ ꯂꯩꯇꯕꯁꯤꯡꯒꯤ꯫ ꯍꯣꯏ, ꯃꯣꯏꯁꯨ "ꯑꯁ, ꯑꯩ ꯇꯧꯔꯦ, ꯑꯩ ꯆꯥꯔꯦ, ꯆꯥꯔꯨꯔꯁꯤꯒꯦ" ꯍꯥꯏꯔꯀꯣ꯫ ꯃꯥꯅꯦ, ꯏꯟꯁꯄꯥꯌꯔ꯫ ꯑꯃꯔꯣꯝꯗ, ꯑꯩ ꯉꯁꯤꯗꯤ ꯏꯁꯤꯡ ꯊꯛꯑꯦ ꯃꯌꯥꯝ꯫ ꯑꯩ ꯏꯁꯤꯡ ꯊꯛꯇꯦ, ꯊꯛꯇꯦ ꯍꯥꯏꯕ ꯌꯥꯎꯗꯦ ꯍꯥꯏꯕꯗꯣ꯫ ꯑꯩ ꯃꯨꯛꯕꯥꯡꯗ꯫ ꯌꯥꯔꯦ꯫ ꯌꯥꯔꯦ꯫ ꯑꯩ ꯉꯁꯤ ꯊꯥꯎ ꯉꯥꯛꯇ ꯆꯥꯏ꯫ ꯑꯩ ꯂꯤꯞꯁꯇꯤꯛꯅ ꯆꯥꯕꯁꯦ ꯑꯗꯨꯝ ꯁꯛꯁꯦꯁ ꯑꯣꯏꯈ꯭ꯔ ꯃꯥꯜꯂꯦꯀꯣ ꯉꯁꯤꯁꯦ꯫ ꯑꯣꯏꯔ ꯑꯩ ꯃꯥꯜꯂꯦ꯫ ꯀꯩꯁꯨ ꯁꯣꯛꯇꯦꯀꯣ꯫ ꯍꯣꯏ, ꯑꯅꯣꯛ ꯎꯞꯇꯕꯅꯤꯅ ꯁꯦꯡꯅ ꯎꯏ꯫ ꯑꯩ ꯑꯅꯣꯛ ꯎꯞꯇꯕ ꯎꯗꯤ ꯎꯗꯦꯕ, ꯑꯗꯣ ꯅꯪ ꯍꯥꯏꯔꯛꯑꯣꯕ, ꯀꯩꯁꯨ ꯇꯧꯗꯕ꯭ꯔꯥ? ꯀꯩꯁꯨ ꯇꯧꯗꯦ꯫ ꯀꯩꯁꯨ ꯇꯧꯗꯦ꯫ ꯑꯗꯨꯗꯤ ꯍꯩꯔꯦ ꯑꯩꯅ ꯇꯥꯛꯄꯗꯤ꯫ ꯏꯝꯄ꯭ꯔꯨꯚ ꯈꯔ ꯑꯩꯒꯤꯗꯤ ꯂꯩꯔꯦ꯫ ꯅꯪ ꯈꯔꯗꯤ ꯆꯥꯈ꯭ꯔꯦ꯫ ꯑꯗꯨꯁꯨ ꯑꯩꯗꯤ ꯆꯥꯗꯦ ꯅꯠꯇ꯭ꯔꯥ? ꯆꯥꯗꯦ꯫ ꯃꯉꯣꯟꯗ ꯑꯩꯅ ꯑꯣꯏꯅ ꯍꯩ ꯂꯩꯔꯝꯃꯦ ꯂꯤꯞꯁꯇꯤꯛ ꯇꯧꯔ ꯆꯥꯕꯗ꯫ ꯈꯪꯗꯦ, ꯑꯩꯈꯣꯏ ꯃꯩꯇꯩ ꯈꯨꯊꯣꯡꯁꯤꯅ ꯍꯥꯎꯕ ꯍꯦꯜꯂꯦ꯫ ꯍꯥꯏꯗꯤ ꯁꯤ ꯅꯠꯇꯕ ꯑꯩꯈꯣꯏ ꯃꯩꯇꯩ ꯈꯨꯊꯣꯡ, ꯄꯨꯂꯞ ꯃꯔꯨ ꯍꯪꯒꯥꯝꯒ? ꯍꯣꯏ, ꯍꯪꯒꯥꯝꯒ ꯍꯪꯒꯥꯝꯒ ꯑꯣꯛꯀ ꯊꯣꯡꯕꯁꯦ, ꯐꯨꯠꯄꯗꯣ꯫ ꯂꯣꯏꯔꯦ꯫ ꯍꯪꯒꯥꯝꯅ ꯃꯍꯥꯎ ꯂꯣꯏ ꯆꯪꯉꯒ ꯌꯥꯝ ꯍꯥꯎꯋꯦ ꯑꯗꯨꯗꯣ꯫ ꯑꯣꯀꯦ, ꯉꯁꯤꯗꯤ ꯑꯩ ꯑꯥꯎꯇ꯭ꯔꯣꯁꯦ ꯑꯩ ꯒꯦꯁꯅ ꯏꯃꯥꯟꯅꯕꯤꯅ ꯑꯣꯏꯅ ꯃꯥꯅ ꯑꯣꯏꯅ ꯇꯧꯍꯜꯂꯒꯦ꯫ ꯑꯥꯎꯇ꯭ꯔꯣ ꯄꯤꯕꯤꯔꯣ ꯑꯩ ꯚꯤꯗꯤꯑꯣꯒꯤ ꯑꯥꯎꯇ꯭ꯔꯣ꯫ ꯃꯌꯥꯝ ꯉꯁꯤ ꯆꯦꯅꯦꯜꯕꯨ ꯌꯦꯡꯕꯤꯔꯤꯕ, ꯔꯕꯤꯇꯥꯒꯤ ꯃꯨꯛꯕꯥꯡꯕꯨ ꯌꯦꯡꯕꯤꯔꯤꯕ ꯃꯌꯥꯝꯕꯨ ꯃꯥꯒꯤ ꯆꯦꯅꯦꯜꯁꯤ ꯁꯕꯁꯀ꯭ꯔꯥꯏꯕ ꯇꯧꯕꯤꯌꯨ, ꯑꯗꯒꯤ ꯂꯥꯏꯛꯁꯨ ꯇꯧꯕꯤꯌꯨ, ꯀꯃꯦꯟꯠꯁꯨ ꯄꯤꯕꯤꯔꯝꯃꯨ꯫ ꯃꯇꯨꯡ ꯃꯇꯨꯡ ꯇꯥꯕꯁꯨ ꯃꯥ ꯑꯍꯥꯎ ꯑꯍꯥꯎ ꯌꯥꯝ ꯆꯥꯔꯛꯈꯤꯅꯤ꯫ ꯆꯥ ꯑꯍꯥꯎ ꯐꯪꯉꯤ, ꯆꯥ ꯐꯪꯉꯤ ꯐꯪꯉꯣꯏ ꯈꯪꯗꯦ꯫ ꯑꯗꯨꯝ ꯆꯥꯔꯗꯧꯔꯦ꯫ ꯑꯩꯒꯤꯗ꯫ ꯑꯣꯀꯦ, ꯑꯗꯩꯗꯤ? ꯃꯌꯥꯝꯁꯨ ꯅꯨꯡꯉꯥꯏ ꯅꯨꯡꯉꯥꯏꯅ ꯂꯩꯕꯤꯌꯨ꯫ ꯑꯗꯨꯒ ꯑꯩꯅ ꯍꯦꯛ ꯍꯥꯏꯒꯟꯕꯗꯣ꯫ ꯍꯣꯏ꯫ ꯍꯦꯜꯗꯤ ꯑꯣꯏꯅ ꯂꯩꯕꯤꯌꯨ꯫ ꯑꯩ ꯅꯪꯒꯤ ꯃꯨꯛꯕꯥꯡꯗꯣ ꯇꯣꯏꯅ ꯌꯦꯡꯉꯝꯁꯦ ꯈꯔ ꯈꯔ ꯁꯤꯟꯐꯥ ꯐꯥꯔꯦ꯫ ꯑꯩꯒꯤ ꯑꯥꯎꯇ꯭ꯔꯣꯗꯣ ꯃꯥ ꯑꯩ ꯃꯨꯛꯕꯥꯡ ꯌꯦꯡꯕꯩ ꯈꯪꯉꯦꯕ, ꯑꯗꯨ ꯃꯥꯏ ꯑꯥꯎꯇ꯭ꯔꯣꯗꯣ ꯃꯥꯅ ꯇꯧꯒꯦ ꯍꯥꯏꯕ ꯑꯗꯨꯒꯤ꯫ ꯅꯨꯡꯉꯥꯏ ꯅꯨꯡꯉꯥꯏꯅ ꯂꯩꯌꯨ ꯃꯌꯥꯝ꯫ ꯚꯤꯗꯤꯑꯣ ꯁ꯭ꯋꯥꯏ ꯂꯣꯏꯁꯤꯟꯖꯔꯒꯦ, ꯆꯥꯕ ꯂꯣꯏꯔꯦ꯫ ꯑꯗꯨꯅ ꯑꯩ ꯉꯁꯤ ꯚꯤꯗꯤꯑꯣꯁꯤ ꯅꯨꯡꯉꯥꯏꯇꯦ ꯅꯨꯡꯉꯥꯏꯇꯦ ꯀꯃꯦꯟꯇ ꯍꯥꯏꯕꯤꯔꯛꯑꯣ꯫ ꯑꯗꯨꯒ ꯃꯌꯥꯝ ꯈꯔ ꯉꯥꯛꯄꯤꯒꯅꯤ, ꯑꯩ ꯏꯃꯥꯟꯅꯕꯤꯗꯣ ꯃꯥ ꯈꯔ ꯍꯩꯇ꯭ꯔꯦ, ꯑꯩ ꯍꯩꯇ꯭ꯔꯤ, ꯍꯩꯇ꯭ꯔꯦ꯫ ꯈꯤꯇꯪ ꯅꯔꯚꯁ ꯆꯠꯂꯤ ꯃꯥ ꯑꯗꯨꯒꯤ꯫ ꯇꯞ ꯇꯞ ꯍꯩꯔꯛꯀꯅꯤꯗ꯫ ꯑꯗꯨ ꯃꯥꯏ ꯆꯦꯅꯦꯜ ꯁꯞꯄꯣꯔꯠ ꯇꯧꯕꯤꯔꯣ ꯃꯌꯥꯝ, ꯄ꯭ꯂꯤꯖ ꯈꯔ ꯁꯞꯄꯣꯔꯠ ꯇꯧꯕꯤꯌꯣ, ꯈꯔ ꯑꯦꯟꯀꯔꯦꯖ ꯇꯧꯕꯤꯌꯣ꯫ ꯑꯩꯁꯦ ꯀꯝꯐꯣꯔꯇꯦꯕꯜ ꯑꯣꯏꯗꯦ, ꯍꯥꯏꯗꯤ ꯀꯣꯟꯐꯤꯗꯦꯟꯁ ꯂꯩꯇꯕꯅ ꯑꯩ ꯁꯛ ꯎꯠꯆꯔꯔꯣꯏ꯫ ꯍꯣꯏ꯫ ꯕꯦꯛꯒ꯭ꯔꯥꯎꯟ ꯃ꯭ꯌꯨꯖꯤꯛ, ꯍꯥꯏ ꯕꯦꯛꯒ꯭ꯔꯥꯎꯟꯗꯣ ꯑꯣꯏꯅ ꯑꯗꯨꯁꯨ ꯃꯌꯥꯝ ꯁꯛ ꯃꯥꯅꯦꯗꯤ ꯈꯪꯍꯧꯔꯦꯗꯅꯀꯣ, ꯃꯁꯛ ꯎꯍꯧꯔꯦ ꯌꯥꯔꯦ꯫ ꯑꯗꯣ ꯍꯣꯏ, ꯕꯦꯛꯒ꯭ꯔꯥꯎꯟꯗ ꯇꯧꯒꯅꯤ, ꯑꯗꯨꯅ ꯈꯤꯇꯪ ꯁꯞꯄꯣꯔꯠ ꯄꯤꯕꯤꯌꯣ ꯃꯉꯣꯟꯗ, ꯈꯔꯁꯨ ꯃꯣꯇꯤꯚꯦꯠ ꯇꯧꯕꯤꯌꯣ, ꯑꯦꯟꯀꯔꯦꯖ ꯇꯧꯕꯤꯌꯣ꯫ ꯑꯗꯨꯝ ꯑꯍꯥꯟꯕꯁꯦ ꯑꯗꯨꯝ ꯈꯔ ꯇꯧꯁꯤꯔꯥ ꯇꯧꯒꯟꯁꯤꯔꯥ ꯑꯗꯨꯝ ꯀꯤꯕꯅꯦ, ꯑꯗꯨꯝ ꯈꯪꯉꯦ ꯑꯩꯁꯨ꯫ ꯑꯗꯨꯅ ꯃꯌꯥꯝ ꯁꯞꯄꯣꯔꯠ ꯇꯧꯕꯤꯔꯣ, ꯃꯥꯏ ꯆꯦꯅꯦꯜ ꯁꯕꯁꯀ꯭ꯔꯥꯏꯕ ꯇꯧꯕꯤꯔꯝꯃꯣ, ꯃꯥꯏ ꯂꯤꯡꯛꯁꯨ ꯑꯩ ꯍꯥꯞꯄꯤꯔꯝꯃꯒꯦ ꯗꯤꯁꯀ꯭ꯔꯤꯞꯁꯟꯗ꯫ ꯑꯗꯨꯒ ꯃꯥ ꯁꯣꯏꯗꯅ ꯑꯩꯅ ꯁꯤ ꯚꯤꯗꯤꯑꯣꯁꯦ ꯊꯥꯒꯠꯂꯛ ꯃꯇꯝꯗꯗꯤ, ꯑꯗꯨꯒꯤ ꯃꯃꯥꯡꯒꯤ ꯑꯣꯜꯔꯦꯗꯤ ꯃꯥ ꯃꯥꯏ ꯉꯁꯥꯏ ꯚꯤꯗꯤꯑꯣꯗꯨ ꯊꯥꯒꯠꯂꯝꯃꯅꯤ, ꯁꯤꯗꯩꯕꯨ ꯍꯥꯜꯂꯅꯤ꯫ ꯑꯩ ꯁꯤ ꯊꯥꯒꯠꯂꯛ ꯃꯇꯝꯗꯤ ꯑꯣꯜꯔꯦꯗꯤ ꯊꯥꯒꯠꯂꯝꯃꯒꯅꯤ꯫ ꯑꯗꯨꯗꯤ ꯆꯠꯂꯒ ꯁꯕꯁꯀ꯭ꯔꯥꯏꯕ ꯌꯦꯡꯉꯨꯔꯣ ꯚꯤꯗꯤꯑꯣꯗꯨ, ꯃꯥꯏ ꯀꯦꯛ ꯁꯥꯕꯒꯤꯗꯣ꯫ ꯑꯗꯨꯝ ꯃꯊꯪ ꯃꯊꯪ ꯅꯨꯡꯉꯥꯏꯕꯁꯨ ꯁꯦꯝꯃꯛꯀꯅꯤ꯫ ꯑꯣꯀꯦ, ꯌꯥꯝ ꯁꯥꯡꯈ꯭ꯔꯦ ꯏꯕꯥꯅꯤ, ꯂꯣꯏꯁꯤꯜꯂꯁꯤ ꯚꯤꯗꯤꯑꯣ ꯁ꯭ꯋꯥꯏꯗ꯫ ꯃꯌꯥꯝ ꯅꯨꯡꯉꯥꯏ ꯅꯨꯡꯉꯥꯏ ꯂꯩꯌꯣ ꯃꯌꯥꯝ, ꯑꯅꯥ ꯑꯌꯦꯛ ꯌꯥꯎꯗꯅ꯫ ꯑꯣꯀꯦ, ꯕꯥꯏ꯫ ꯀꯥꯏꯅꯔꯁꯤ꯫ Stay safe. ꯀꯥꯏꯅꯔꯁꯤ, ꯃꯊꯪꯗ ꯑꯃꯨꯛ ꯊꯦꯡꯅꯔꯁꯤ꯫